ꯑꯩꯈꯣꯏꯁꯦ ꯂꯣꯛꯇꯥꯛꯇ ꯂꯥꯛꯏꯅꯦ ꯂꯣꯛꯇꯥꯛꯇ ꯍꯤ ꯇꯣꯡꯅꯤꯡꯉꯦꯅ ꯑꯉꯥꯡꯈꯩꯅ ꯕꯣꯠ ꯇꯣꯡꯅꯤꯡꯉꯦꯅ ꯑꯗꯨꯒꯤ ꯕꯣꯠ ꯇꯣꯡꯕ ꯂꯥꯛꯏꯅꯦꯕ ꯑꯗꯣ ꯍꯧꯖꯤꯛ ꯆꯪꯉꯛꯑꯦ ꯚꯤꯗꯤꯑꯣꯁꯦ ꯉꯁꯥꯏꯗꯒꯤꯗꯤ ꯅꯝꯕ ꯉꯝꯗ꯭ꯔꯦ ꯑꯉꯥꯡ ꯀꯩꯀꯥ ꯑꯉꯥꯡ ꯑꯍꯨꯝꯅ ꯑꯩꯅ ꯁꯦꯟꯅꯔ ꯂꯥꯛꯏꯁꯦ ꯑꯗꯨꯒꯤ ꯑꯗꯣ ꯍꯧꯖꯤꯛ ꯑꯩꯈꯣꯏ ꯕꯣꯠ ꯇꯣꯡꯗꯣꯔꯦ ꯑꯗꯨꯗꯤ ꯌꯦꯡꯃꯤꯟꯅꯔꯁꯤ ꯌꯣꯡꯅꯦ ꯅꯨꯡꯁꯥꯁꯤꯗꯤ ꯃꯤꯠꯇ ꯄꯥꯡꯉ ꯃꯃꯥꯡꯗ ꯌꯦꯡꯉꯣ ꯃꯃꯥꯡ ꯌꯣꯡ ꯅꯨꯡꯉꯥꯏꯕ꯭ꯔꯣ 그래라 nungaibro samsana nungaibro 자, 여행이나 섭이나
되는 와. 나 다른 거 없다. 나 좀. 하나 올려. 하나 올려. 더 필요 뭐야 하나 더 필요. 이거好吃。 Ai, phải cái này không có. Ai sẽ kiếm việc thì cho nó quản được. Này. Check it. Ồ, khá lâu lâu lâu. 바보. 자인아. 아, 동아지 싫어. 싫어. 밑도 오는. 난 아시가 하다. 난 범죄자다 봐. 하. 난 범죄자더라. 아이디 괜찮은가? 하나 넣었어. 여기 원장이네. 신나라 도사나 농아분. 신나라 좋아가. 뭐 몰라버리 나쁘. 좀 신나라 난 좋아. 농아이브라. 원단이 그거 안 돼. 아니 내 포토 안 내가 피우 되나 포토 카피. 자, 잘 가보게. 이제 심할 뿐 얘가 발랐게. 저비 잘라시. 싫어, 알아? 이거 남들 이거. 그냥 한 독기게라. 그냥 한 독기. 아야, 나 몰라. 야래. 얇아. 야래. 남해. 1, 2, 3. 나 먹어. 아자, 시원해, 너리 마반. 아니 해이래. 안 먹을래.
ꯑꯃꯨꯛꯀ ꯍꯜꯂꯛꯑꯦ ꯃꯣꯏꯔꯥꯡꯗꯒꯤ ꯑꯗꯨꯒ ꯌꯨꯝꯗ ꯑꯗꯨꯝ ꯍꯜꯂꯗꯣꯏꯅꯦ ꯍꯧꯖꯤꯛ ꯂꯝꯕꯤꯗ ꯑꯗꯨꯝ ꯍꯧꯖꯤꯛ ꯊꯣꯛꯂꯛꯑꯦꯕ ꯑꯩꯈꯣꯏ ꯌꯨꯝꯗ ꯍꯜꯂꯒꯦꯅ ꯅꯨꯃꯤꯠꯁꯨ ꯇꯥꯗꯣꯔꯦ ꯑꯗꯨꯅ ꯊꯦꯡꯉꯅꯤꯅ Nada. Sí, está. ꯑꯗꯣ ꯉꯁꯤꯒꯤꯗꯤ ꯚꯤꯗꯤꯑꯣꯁꯦ ꯁ꯭ꯋꯥꯏꯗ ꯂꯣꯏꯁꯤꯜꯂꯒꯦ ꯑꯩ ꯚꯤꯗꯤꯑꯣꯁꯦ ꯀꯩꯅꯣ ꯇꯧꯋꯦꯕ ꯌꯥꯝ ꯁꯥꯡꯅꯗꯤ ꯅꯝꯕꯗꯤ ꯉꯝꯗꯔꯦ ꯗꯗꯥ ꯑꯅꯤꯁꯨ ꯇꯨꯝꯅꯤꯡꯉꯦ ꯇꯨꯝꯊꯣꯛꯑꯣ ꯗꯗꯥꯁꯨ ꯇꯨꯝꯈꯔꯦ ꯗꯗꯥ ꯅꯪꯁꯨ ꯇꯨꯝꯊꯣꯛꯑꯣ ꯏꯆꯝ ꯃꯆꯥ ꯅꯪꯗꯤ ꯇꯨꯝꯈꯤꯔꯣꯏꯗ꯭ꯔꯥ Nada, nada,